ꯆꯥꯛꯁꯤ ꯌꯥꯝꯃꯤꯍꯦ. ꯑꯍꯥꯟꯕꯒꯤ ꯆꯥꯛꯈꯣꯝꯁꯦ ꯁꯤꯅ ꯃꯌꯥꯝꯗ ꯏꯟꯖꯔꯛꯀꯦ. ꯉꯁꯥꯡ ꯊꯣꯡꯕ ꯑꯃꯁꯨ ꯍꯥꯞꯀꯦ. ꯑꯗꯨꯒ ꯎꯀꯥꯕꯤ ꯑꯇꯥꯎꯕ ꯃꯆꯦꯠ ꯑꯃꯁꯨ ꯍꯥꯞꯀꯦ. ꯁꯦ ꯏꯔꯣꯟꯕꯁꯤ ꯂꯣꯏꯔꯦꯍꯦ. ꯃꯩꯅꯤꯍꯦ. ꯅꯪ ꯈꯨꯅꯨꯡꯁꯤꯗꯤ ꯂꯣꯏꯔꯦ. 이로움과 nga tàu sao khó thì đi bố.
ꯌꯥꯝꯃꯤꯅꯦ ꯁꯤꯁꯨ.
ꯑꯁꯤꯒꯤ ꯃꯊꯦꯜꯁꯤꯗꯤ ꯑꯁꯨꯛꯀꯤ ꯃꯇꯤꯛ ꯍꯥꯎꯔꯦ ꯉꯁꯤꯒꯤ ꯄꯥꯡꯈꯣꯛ ꯏꯔꯣꯝꯕꯁꯤ ꯌꯥꯝ ꯊꯤꯅ ꯍꯥꯎꯋꯦ ꯑꯗꯣ ꯃꯣꯔꯣꯛꯁꯨ ꯌꯥꯝ ꯐꯖꯅ ꯁꯥꯏ ꯉꯁꯥꯏ ꯎ ꯃꯣꯔꯣꯛ ꯃꯄꯨꯝ ꯊꯥꯛꯆꯜꯂꯨꯕꯗꯨꯅ ꯆꯥꯕꯗꯤ ꯉꯝꯗ꯭ꯔꯦ ꯆꯦꯅꯦꯜ ꯑꯁꯤꯕꯨ ꯅꯨꯡꯉꯥꯏꯕꯤꯔꯗꯤ ꯂꯥꯏꯛ ꯁꯕꯁꯀ꯭ꯔꯥꯏꯕ ꯇꯧꯁꯟꯕꯤꯔꯝꯃꯣ ꯃꯊꯪ ꯚꯤꯗꯤꯑꯣꯗ ꯑꯃꯨꯛ ꯊꯦꯡꯅꯔꯁꯤ